ꯕꯁ ꯑꯗꯨ ꯃꯗꯨꯗ ꯊꯥꯔꯤꯕ ꯃꯅꯤꯄꯨꯔꯗꯨ ꯊꯥꯕ ꯌꯥꯔꯣꯏ, ꯃꯅꯤꯄꯨꯔ ꯂꯧꯊꯣꯛꯎ ꯅꯠꯇ꯭ꯔꯒ ꯃꯅꯤꯄꯨꯔ ꯈꯟꯖꯜꯂꯨ, ꯃꯅꯤꯄꯨꯔ ꯃꯨꯠꯊꯠꯂꯨ, ꯑꯗꯨꯒ ꯆꯠꯂꯣꯅ ꯍꯥꯏꯔꯛꯄꯁꯦ, ꯃꯁꯤ ꯈ꯭ꯋꯥꯏꯗꯒꯤ ꯆꯥꯎꯕ ꯃꯑꯣꯡꯗ ꯃꯅꯤꯄꯨꯔꯒꯤ ꯃꯤꯌꯥꯝꯅ ꯀꯟꯗꯦꯝ ꯇꯧꯏ꯫ ꯊꯧꯑꯣꯡ ꯑꯗꯨ ꯚꯥꯔꯠꯀꯤ ꯁꯪꯕꯤꯙꯥꯟꯒꯤ ꯆꯠꯅ ꯀꯥꯡꯂꯣꯟꯒꯤ ꯋꯥꯡꯃꯗꯅꯤ꯫ ꯂꯩꯕꯥꯛꯁꯤꯒꯤ ꯂꯩꯔꯤꯕ ꯔꯨꯜ ꯑꯗꯨꯒꯤ ꯃꯥꯌꯣꯛꯇ ꯊꯕꯛ ꯇꯧꯕꯅꯤ ꯑꯩꯈꯣꯏꯅ ꯍꯥꯏꯅ ꯂꯧꯖꯩ꯫ ꯑꯗꯨꯒꯨꯝꯕ ꯊꯧꯗꯣꯛꯇꯨ ꯊꯣꯛꯈ꯭ꯔ ꯃꯇꯨꯡꯗ ꯃꯅꯤꯄꯨꯔꯒꯤ ꯃꯤꯌꯥꯝꯗ ꯈꯣꯏꯔꯥꯡ ꯈꯣꯏꯁꯥꯎꯅꯕ ꯂꯩꯔꯕ ꯑꯗꯨꯒꯨꯝꯕ ꯌꯥꯝꯅ ꯁꯥꯊꯤꯕ ꯑꯗꯨꯒꯨꯝꯕ ꯃꯤꯌꯥꯝꯗꯒꯤ ꯏꯔꯥꯡ ꯑꯃ ꯂꯥꯛꯄ ꯌꯥꯕꯒꯤ ꯐꯤꯕꯝ ꯂꯩꯔꯕ ꯃꯇꯝ ꯑꯁꯤꯗ ꯁꯦꯀꯨꯔꯤꯇꯤ ꯑꯦꯗꯚꯥꯏꯖꯔ ꯑꯣꯏꯔꯤꯕ ꯃꯤꯁꯇꯔ ꯀꯨꯂꯗꯤꯞ ꯑꯃꯗꯤ ꯃꯅꯤꯄꯨꯔꯒꯤ ꯒꯕꯔꯅꯔ ꯑꯣꯏꯔꯤꯕ ꯑꯩꯈꯣꯏꯒꯤ ꯃꯅꯤꯄꯨꯔꯒꯤ ꯒꯕꯔꯅꯔ ꯑꯣꯏꯔꯤꯕ AK ꯕꯂꯥ, ꯃꯈꯣꯏ ꯑꯅꯤꯅ ꯍꯧꯖꯤꯛ ꯐꯥꯎꯕ ꯂꯧꯈꯠꯐꯝ ꯊꯣꯛꯄ ꯊꯕꯛ ꯑꯃꯠꯇ ꯂꯧꯈꯠꯇꯅ ꯇꯨꯃꯤꯟꯅ ꯂꯩꯔꯒ ꯃꯅꯤꯄꯨꯔꯗ ꯍꯦꯟꯅ ꯏꯔꯥꯡ ꯊꯣꯛꯅꯕꯒꯤ ꯃꯑꯣꯡ ꯑꯃ ꯇꯧꯔꯤꯁꯦ, ꯃꯁꯤ ꯄꯦꯟꯗꯦ꯫ ꯊꯣꯛꯏꯕ ꯊꯧꯗꯣꯛ ꯈꯨꯗꯤꯡꯃꯛꯀꯤ ꯗꯥꯏꯇ ꯑꯩꯈꯣꯏ ꯃꯅꯤꯄꯨꯔꯒꯤ ꯒꯕꯔꯅꯔꯅꯦ, ꯁꯦꯀꯨꯔꯤꯇꯤ ꯑꯦꯗꯚꯥꯏꯖꯔꯅꯦ, ꯆꯤꯐ ꯁꯦꯀ꯭ꯔꯦꯇꯔꯤꯅꯦ, DGPꯅꯦ, ꯃꯈꯣꯏ ꯃꯔꯤꯅ ꯔꯦꯁꯄꯣꯟꯁꯤꯕꯤꯂꯤꯇꯤ ꯄꯨꯒꯗꯕꯅꯦ꯫ ꯁꯤꯒꯨꯝꯕ ꯃꯅꯤꯄꯨꯔ ꯃꯩ ꯆꯥꯛꯄ ꯌꯥꯕ ꯐꯤꯕꯝ ꯂꯩꯔꯕ ꯃꯅꯤꯄꯨꯔꯒꯤ ꯃꯅꯤꯡꯕꯨꯗ ꯃꯅꯤꯄꯨꯔ ꯍꯥꯏꯕ ꯋꯥꯍꯩ ꯊꯥꯕ ꯌꯥꯔꯣꯏ ꯍꯥꯏ ꯇꯥꯔꯒꯗꯤ, ꯃꯈꯣꯏꯅ ꯑꯣꯏꯔꯤꯕ ꯒꯕꯔꯅꯔꯁꯦ ꯀꯔꯝꯕ ꯂꯩꯕꯥꯛꯀꯤꯅꯣ, ꯀꯗꯥꯏꯗ ꯑꯣꯏꯕꯅꯣꯕ? ꯀꯔꯝꯕ ꯂꯩꯕꯥꯛꯇ ꯒꯕꯔꯅꯔ ꯑꯣꯏꯔꯤꯅꯣ? AK ꯕꯂꯥꯅ ꯒꯕꯔꯅꯔꯁꯦ ꯀꯔꯤ ꯁ꯭ꯇꯦꯠꯀꯤ ꯑꯣꯏꯔꯤꯕꯅꯣ? ꯃꯥꯅ ꯑꯣꯏꯔꯤꯕ ꯂꯩꯕꯥꯛꯁꯤꯒꯤ, ꯃꯅꯤꯄꯨꯔꯁꯤꯒꯤ ꯃꯐꯝ, ꯃꯅꯤꯄꯨꯔꯁꯤꯒꯤ ꯖꯤꯑꯣꯒ꯭ꯔꯥꯐꯤ, ꯃꯅꯤꯄꯨꯔꯁꯤꯒꯤ ꯁꯤꯆꯨꯋꯦꯁꯟ, ꯃꯅꯤꯄꯨꯔꯗ ꯍꯧꯖꯤꯛ ꯑꯣꯏꯔꯤꯕ ꯐꯤꯕꯝꯁꯦ ꯈꯪꯗ꯭ꯔꯒꯗꯤ ꯃꯥꯅ ꯒꯕꯔꯅꯔ ꯑꯣꯏꯕꯒꯤ ꯀꯔꯤ ꯃꯣꯔꯦꯜ ꯔꯥꯏꯠ ꯂꯩꯔꯤꯒꯦꯕ? ꯑꯗꯨꯒꯨꯝꯕ ꯃꯅꯤꯄꯨꯔ ꯃꯅꯨꯡꯗ ꯃꯅꯤꯄꯨꯔ ꯊꯥꯔꯒ ꯒꯥꯔꯤ ꯊꯧꯕ ꯌꯥꯔꯣꯏ ꯍꯥꯏꯕ, ꯑꯗꯨꯁꯨ ꯀꯔꯝꯕ ꯒꯥꯔꯤ? Director of Information and Public Relation, Government of Manipurꯅ, ꯍꯥꯏꯕꯗꯤ ꯒꯕꯔꯅꯔꯒꯤ ꯃꯤꯠꯌꯦꯡ ꯃꯈꯥ ꯂꯩꯕ ꯗꯤꯄꯥꯔꯠꯃꯦꯟꯗꯨꯅ ꯄꯨꯔ ꯆꯠꯄ ꯑꯗꯨꯒꯨꯝꯕ ꯄꯥꯎꯃꯤꯁꯤꯡ ꯇꯣꯡꯕ ꯒꯥꯔꯤ ꯑꯗꯨꯗ ꯊꯣꯡꯕ ꯌꯥꯔꯣꯏ ꯍꯥꯏꯕꯅꯦꯕ꯫ ꯑꯁꯤꯕꯨ ꯂꯩꯕꯥꯛꯁꯤꯒꯤ ꯆꯠꯅ ꯀꯥꯡꯂꯣꯟ, ꯂꯩꯕꯥꯛꯁꯤꯒꯤ ꯑꯥꯏꯟꯁꯤꯒ ꯂꯩꯔꯤꯕ꯭ꯔꯥ ꯃꯣꯏ ꯇꯧꯔꯤꯁꯦ? ꯑꯗꯨꯒ ꯂꯩꯕꯥꯛꯁꯤ ꯀꯟꯁꯇꯤꯇ꯭ꯌꯨꯁꯟ ꯃꯁꯛ ꯈꯪꯗꯕ, ꯂꯩꯕꯥꯛꯁꯤ ꯑꯥꯏꯟ ꯃꯁꯛ ꯈꯪꯗꯕ, ꯑꯗꯨꯒ ꯃꯅꯤꯄꯨꯔ ꯃꯁꯛ ꯈꯪꯗꯕ ꯑꯗꯨꯒꯨꯝꯕ ꯃꯤꯑꯣꯏ ꯑꯃꯅ ꯃꯅꯤꯄꯨꯔꯒꯤ ꯒꯕꯔꯅꯔ ꯑꯣꯏꯕ ꯍꯥꯏꯕꯁꯦ ꯃꯅꯤꯄꯨꯔ ꯃꯤꯌꯥꯝꯅ ꯄꯦꯟꯗ꯭ꯔꯦꯕ꯫ ꯑꯗꯨꯅ ꯃꯍꯥꯛ ꯃꯁꯥꯅꯁꯨ ꯃꯣꯔꯦꯜ ꯒ꯭ꯔꯥꯎꯟꯗ ꯃꯥ ꯃꯁꯥꯅ ꯃꯅꯤꯄꯨꯔ ꯊꯥꯗꯣꯛꯑ ꯆꯠꯈꯤꯕ꯭ꯔꯥ, ꯅꯠꯇ꯭ꯔꯒ ꯐꯝ ꯊꯥꯗꯣꯛꯄ꯭ꯔꯥ ꯑꯃ ꯇꯧꯒꯗꯕꯅꯤ, ꯅꯠꯇ꯭ꯔꯒ ꯉꯔꯥꯡꯒꯤ ꯊꯣꯛꯏꯕ ꯊꯧꯗꯣꯛꯇꯨꯗ ꯃꯔꯥꯜ ꯂꯩꯕꯁꯤꯡ ꯗꯟꯗꯤ ꯄꯤꯈ꯭ꯔꯒ ꯃꯈꯣꯏ ꯃꯁꯥꯅ ꯁꯨꯃꯥꯏꯅ ꯇꯧ ꯁꯣꯏꯈ꯭ꯔꯦ, ꯂꯥꯟꯈ꯭ꯔꯦ, ꯃꯇꯨꯡ ꯇꯧꯔꯔꯣꯏ, ꯃꯇꯨꯡ ꯊꯣꯛꯍꯜꯂꯔꯣꯏ ꯍꯥꯏꯅ ꯃꯅꯤꯄꯨꯔꯒꯤ ꯃꯤꯌꯥꯝꯗ ꯍꯥꯏꯖꯕ ꯑꯦꯄꯣꯂꯣꯖꯤ ꯇꯧꯐꯝ ꯊꯣꯛꯑꯦꯕ꯫ ꯃꯗꯨ ꯇꯧꯗ꯭ꯔꯒꯗꯤ ꯃꯅꯤꯄꯨꯔꯒꯤ ꯃꯤꯌꯥꯝꯅ ꯑꯩꯈꯣꯏꯒꯤ ꯃꯅꯤꯄꯨꯔꯒꯤ ꯒꯕꯔꯅꯔ, ꯍꯧꯖꯤꯛ ꯍꯧꯖꯤꯛ ꯄ꯭ꯔꯁꯤꯗꯦꯟ ꯔꯨꯜꯗ ꯂꯩꯔꯤꯕꯅꯤ꯫ ꯅꯨꯃꯤꯠ 100ꯅꯤ ꯍꯦꯟꯅ ꯃꯅꯤꯄꯨꯔꯁꯦ ꯄ꯭ꯔꯁꯤꯗꯦꯟ ꯔꯨꯜ ꯂꯩꯕꯅꯤ꯫ ꯁꯤꯒꯨꯝꯕ ꯃꯇꯝꯁꯤꯗ ꯃꯥꯅ ꯃꯅꯤꯄꯨꯔꯗ ꯊꯣꯛꯏꯕ ꯏꯁꯨ ꯃꯌꯥꯝꯁꯤ, ꯏꯔꯥꯡꯁꯤ ꯀꯔꯤꯝꯇ ꯈꯪꯗꯅ, ꯍꯧꯖꯤꯛ ꯃꯅꯤꯄꯨꯔꯗ ꯎꯝꯈꯠꯅꯕꯒꯤ ꯆꯥꯡ ꯌꯥꯝ ꯋꯥꯡꯅ ꯂꯩꯔꯤꯁꯤ ꯃꯥꯅ ꯈꯪꯗꯅ, ꯑꯗꯨꯒꯨꯝꯕ ꯃꯅꯤꯄꯨꯔꯁꯤ ꯃꯨꯠꯊꯠꯄꯒꯤ ꯃꯑꯣꯡꯗ ꯐꯤꯔꯦꯞ ꯑꯃ ꯂꯧꯔꯛꯄꯗꯣ, ꯃꯗꯨ ꯑꯩꯈꯣꯏ ꯇꯔꯥꯏꯅ ꯂꯧꯗꯦ꯫ ꯃꯅꯤꯄꯨꯔꯒꯤ ꯃꯤꯌꯥꯝꯅ ꯃꯅꯤꯄꯨꯔ ꯃꯨꯠꯊꯠꯅꯕ ꯍꯣꯠꯅꯕ ꯈꯣꯡꯊꯥꯡ ꯈꯨꯗꯤꯡꯃꯛ ꯆꯞ ꯆꯥꯅ ꯊꯦꯡꯅꯒꯅꯤ꯫ ꯃꯗꯨꯒꯤ ꯑꯣꯏꯅꯤꯡꯕ ꯃꯤ ꯑꯣꯏꯁꯅꯨ, ꯑꯣꯏꯅꯤꯡꯕ ꯂꯩꯕꯥꯛ ꯑꯣꯏꯁꯅꯨ, ꯑꯣꯏꯅꯤꯡꯕ ꯀꯥꯡꯂꯨꯞ ꯑꯣꯏꯖꯁꯅꯨ, ꯃꯗꯨ ꯆꯞ ꯆꯥꯅ ꯊꯦꯡꯅꯒꯅꯤ ꯍꯥꯏꯕꯁꯦ ꯊꯦꯡꯅꯗꯨꯅꯁꯨ ꯂꯥꯛꯂꯤ ꯃꯅꯤꯄꯨꯔ ꯃꯤꯌꯥꯝꯅ꯫ ꯑꯗꯨꯅ ꯉꯔꯥꯡꯒꯤ ꯊꯧꯗꯣꯛ ꯑꯗꯨꯗꯤ ꯃꯅꯤꯄꯨꯔ ꯒꯣꯔꯃꯦꯟꯕꯨ ꯂꯨꯆꯤꯡꯂꯤꯕ ꯃꯅꯤꯄꯨꯔ ꯒꯕꯔꯅꯔ, ꯑꯩꯈꯣꯏꯒꯤ ꯃꯅꯤꯄꯨꯔꯒꯤ chief secretary, security adviser, DGP, ꯃꯈꯣꯏ ꯃꯌꯥꯝꯒꯤ ꯑꯩꯈꯣꯏꯒꯤ ꯗꯥꯏꯇꯅꯤ ꯍꯥꯏꯅ ꯂꯧꯔꯣꯏꯗꯕ ꯃꯔꯝ ꯂꯩꯇꯦ꯫ ꯑꯗꯨꯅ ꯃꯈꯣꯏꯅ ꯃꯗꯨꯒꯤ ꯃꯇꯥꯡꯗ ꯆꯞ ꯆꯥꯕ ꯃꯤꯌꯥꯝꯗ ꯍꯧꯖꯤꯛ ꯐꯥꯎꯕ ꯀꯔꯤꯒꯨꯝꯕ ꯋꯥꯐꯝ ꯑꯃꯠꯇ ꯊꯝꯗꯕ ꯍꯥꯏꯕꯁꯦ ꯃꯅꯤꯄꯨꯔꯗ ꯃꯩ ꯆꯥꯛꯅꯕ, ꯃꯅꯤꯄꯨꯔꯒꯤ ꯍꯧꯖꯤꯛ ꯊꯣꯛꯏꯕ ꯏꯔꯥꯡꯁꯤꯗ ꯃꯩ ꯆꯥꯛꯅꯕ ꯍꯣꯠꯅꯕꯅꯤ ꯍꯥꯏꯅ ꯃꯩ ꯆꯥꯛ ꯍꯥꯞꯆꯤꯟꯕꯅꯦꯕ꯫ ꯑꯗꯨꯅ ꯃꯗꯨ ꯀꯔꯤꯒꯤꯗꯃꯛꯇꯅꯣ ꯍꯥꯏ ꯀꯥꯟꯗ ꯃꯅꯤꯄꯨꯔꯒꯤ ꯃꯤꯌꯥꯝ ꯍꯧꯖꯤꯛ ꯀꯔꯝꯕ ꯐꯤꯕꯝꯗ ꯂꯩꯔꯤ ꯑꯁꯤ ꯈꯪꯉꯕꯅꯤ꯫ ꯆꯍꯤ 2 ꯍꯦꯟꯅ ꯃꯅꯤꯄꯨꯔꯗ ꯁꯥꯊꯤꯕ ꯃꯤꯍꯥꯠ ꯃꯤꯁꯤꯡ ꯌꯥꯎꯗꯅ ꯑꯗꯨꯒꯨꯝꯕ ꯏꯔꯥꯡ ꯊꯣꯛꯏꯕ ꯃꯐꯝ ꯑꯃꯅꯦꯕ꯫ ꯑꯗꯨꯒꯨꯝꯕ ꯃꯐꯝꯗꯨꯗ ꯒꯕꯔꯅꯔꯅ ꯃꯅꯤꯄꯨꯔꯒꯤ ꯄ꯭ꯔꯁꯤꯗꯦꯟ ꯔꯨꯜ ꯂꯩꯈ꯭ꯔ ꯃꯇꯨꯡꯗ ꯃꯥꯅ ꯑꯣꯐꯤꯁ ꯁꯪꯒꯥꯕ, ꯑꯣꯐꯤꯁꯀꯤ ꯁꯥꯟꯅꯕ ꯐꯥꯎꯟꯗꯦꯁꯟ ꯁ꯭ꯇꯣꯟ ꯌꯨꯡꯕ, ꯀꯨꯝꯍꯩ ꯍꯔꯥꯎꯗ ꯃꯇꯝ ꯂꯦꯟꯊꯣꯛꯑꯒ ꯂꯩꯔꯒ ꯅꯨꯡꯉꯥꯏꯔ ꯂꯩꯊꯣꯛꯈ꯭ꯔꯦꯕ꯫ ꯁꯣꯝꯗ ꯃꯤꯁꯤ ꯃꯤꯅꯥ ꯌꯥꯎꯔꯤꯕ, ꯂꯝꯕꯤ ꯆꯠꯄ ꯌꯥꯗ꯭ꯔꯤꯕ, ꯑꯩꯈꯣꯏꯒꯤ ꯔꯤꯂꯤꯐ ꯀꯦꯝꯗ ꯂꯩꯔꯤꯕ ꯑꯋꯥ ꯑꯅꯥ ꯇꯥꯔꯕ ꯈꯨꯟꯖꯥꯁꯤꯡꯅ ꯃꯥꯒꯤ ꯃꯥꯒꯤ ꯃꯌꯨꯝꯗ ꯆꯠꯄ ꯌꯥꯗꯗꯅ ꯑꯋꯥꯕ ꯀꯌꯥ ꯈꯥꯡꯉꯤꯕꯁꯦ, ꯃꯁꯤ ꯃꯥ ꯀꯥꯎꯊꯣꯛꯈ꯭ꯔꯒ ꯀꯨꯝꯍꯩ ꯍꯔꯥꯎꯗ ꯂꯩꯕ ꯅꯨꯡꯗ ꯃꯥꯏ ꯃꯃꯤꯡ ꯍꯛꯄꯔꯣꯝꯗ ꯃꯥ ꯉꯥꯎꯈ꯭ꯔꯦ꯫ ꯐꯥꯎꯟꯗꯦꯁꯟ ꯁ꯭ꯇꯣꯟ ꯌꯨꯡꯕꯗ, foundation stone laid by A.K. Bhalla, Governor of Manipur, ꯑꯗꯨꯒ ꯑꯣꯐꯤꯁ ꯑꯃ ꯁꯪꯒꯥꯕꯗ inaugurated by A.K. Bhalla, Governor of Manipur ꯍꯥꯏꯕ ꯅꯨꯡꯗ ꯏꯟꯒ꯭ꯔꯦꯞ ꯇꯧꯕ, ꯅꯨꯡꯗ ꯍꯛꯄꯔꯣꯝꯗ ꯃꯥꯒꯤ ꯋꯥꯈꯜ ꯉꯥꯎꯗꯅ ꯃꯗꯨꯗ ꯂꯩꯈ꯭ꯔꯦꯕ꯫ ꯐꯦꯁꯇꯤꯚ ꯃꯨꯠꯇ ꯃꯁꯥꯁꯦ ꯀꯨꯝꯍꯩ ꯍꯔꯥꯎꯗ ꯅꯨꯡꯉꯥꯏ ꯌꯥꯏꯐꯕꯗ ꯂꯩꯈ꯭ꯔꯦ꯫ ꯁꯣꯝꯗ ꯃꯤ ꯃꯌꯥꯝ ꯑꯃꯅ, ꯃꯤ 60,000 ꯍꯦꯟꯕꯅ ꯃꯅꯤꯄꯨꯔꯗ ꯑꯩꯈꯣꯏ ꯆꯥꯐꯝ ꯊꯛꯐꯝ ꯈꯪꯗꯅ, ꯇꯨꯝꯐꯝ ꯆꯥꯐꯝ ꯈꯪꯗꯅ, ꯊꯃꯣꯏꯗ ꯃꯩꯆꯥꯛ ꯑꯃꯒ ꯂꯣꯏꯅꯅ ꯑꯩꯈꯣꯏꯒꯨꯝꯕ ꯔꯤꯂꯤꯐ ꯀꯦꯝꯗ ꯂꯩꯔꯤ ꯍꯥꯏꯕꯁꯦ ꯃꯥ ꯀꯥꯎꯈ꯭ꯔꯦꯕ꯫ ꯑꯗꯨꯒ ꯅꯥꯀꯜ ꯑꯃꯗꯅ ꯃꯅꯤꯄꯨꯔꯒꯤ ꯏꯔꯥꯡ ꯂꯣꯏꯁꯤꯟꯅꯕ ꯂꯥꯛꯈꯤꯕ, ꯊꯕꯛꯇꯒꯤ ꯄꯣꯊꯥꯔꯕ ꯅꯤꯄꯥ ꯑꯃ, ꯁꯦꯀ꯭ꯌꯨꯔꯤꯇꯤ ꯑꯦꯗꯚꯥꯏꯖꯔ ꯑꯣꯏꯅ ꯂꯥꯛꯈꯤꯕ ꯅꯤꯄꯥꯗꯣ, ꯃꯥꯗꯤ ꯏꯔꯥꯡꯁꯤ ꯂꯩꯔꯤꯉꯩ ꯃꯥꯒꯤ ꯄꯋꯥꯔ ꯐꯪꯒꯗꯧꯔꯤꯃꯤꯅ ꯏꯔꯥꯡ ꯂꯣꯏꯁꯤꯟꯕ ꯃꯥ ꯁꯨꯡꯄꯥꯝ ꯄꯥꯝꯗ꯭ꯔꯦ, ꯏꯔꯥꯡ ꯂꯣꯏꯁꯤꯟꯅꯕꯁꯨ ꯍꯣꯠꯅꯗ꯭ꯔꯦꯕ꯫ ꯏꯔꯥꯡ ꯍꯦꯛ ꯂꯣꯏꯁꯤꯟꯕ ꯅꯨꯃꯤꯠꯇ ꯃꯥ ꯃꯥꯒꯤ ꯅꯝꯕꯣ ꯄꯣꯔꯒ ꯃꯥꯒꯤ ꯃꯐꯝꯗ ꯍꯟꯈꯤꯗꯣꯏꯅꯦꯕ꯫ ꯏꯔꯥꯡ ꯂꯩꯔꯤꯉꯩ ꯃꯥ ꯄꯋꯥꯔ ꯂꯩꯗꯣꯏꯅꯤ, ꯁꯦꯀ꯭ꯌꯨꯔꯤꯇꯤ ꯑꯦꯗꯚꯥꯏꯖꯔ ꯑꯣꯏ ꯂꯩꯒꯗꯣꯏꯅꯤ꯫ ꯑꯗꯨꯅ ꯃꯥꯅ ꯏꯔꯥꯡꯁꯦ ꯍꯦꯟꯅ ꯍꯦꯟꯅ ꯊꯣꯛꯍꯟꯅꯕ ꯍꯣꯠꯅꯕ ꯃꯇꯝꯗꯁꯨ ꯃꯥꯒꯤ ꯑꯆꯧꯕ ꯊꯧꯗꯥꯡ ꯑꯃ ꯌꯥꯎꯔꯦꯕ꯫ ꯑꯗꯨꯅ ꯃꯈꯣꯏ ꯍꯧꯖꯤꯛ ꯂꯩꯔꯤꯁꯤꯡꯁꯤ ꯃꯁꯤꯗ ꯃꯅꯤꯄꯨꯔꯒꯤ ꯏꯔꯥꯡ ꯂꯣꯏꯁꯤꯟꯕ ꯂꯥꯛꯄ ꯅꯠꯇꯦ ꯍꯥꯏꯕꯁꯤꯃ ꯌꯥꯝ ꯁꯦꯡꯉꯕ ꯊꯧꯗꯣꯛ, ꯊꯣꯛꯏꯕ ꯊꯧꯗꯣꯛ ꯄꯔꯦꯡꯁꯤꯅ ꯑꯩꯈꯣꯏ ꯄ꯭ꯔꯃꯥꯟ ꯑꯣꯏꯕꯅꯤ꯫ ꯉꯔꯥꯡꯃꯛꯇꯗ ꯃꯅꯤꯄꯨꯔꯒꯤ ꯂꯝꯗ, ꯃꯅꯤꯄꯨꯔꯒꯤ ꯁꯣꯏꯜꯗ, ꯃꯅꯤꯄꯨꯔ ꯁꯔꯀꯥꯔꯅ ꯁꯤꯟꯕ ꯑꯗꯨꯒꯨꯝꯕ ꯐꯦꯁꯇꯤꯚꯦꯜ ꯑꯃꯒꯤ, ꯃꯅꯤꯄꯨꯔ ꯁꯔꯀꯥꯔꯅ ꯁꯤꯟꯕ ꯑꯗꯨꯒꯨꯝꯕ ꯄ꯭ꯔꯦꯁ ꯄꯥꯎꯃꯤꯁꯤꯡ ꯄꯨꯕ ꯒꯥꯔꯤ ꯑꯃꯗ ꯃꯅꯤꯄꯨꯔ ꯊꯥꯕ ꯌꯥꯔꯣꯏ ꯍꯥꯏꯕ, ꯑꯗꯨꯁꯨ ꯃꯅꯤꯄꯨꯔꯒꯤ ꯁꯣꯏꯜꯗ꯫ ꯁꯤꯕꯨ ꯀꯔꯝꯕ ꯄ꯭ꯔꯤꯊꯤꯕꯤꯒꯤ ꯂꯩꯕꯥꯛꯀ ꯆꯠꯅꯒꯦꯕ? ꯁꯤꯕꯨ ꯀꯔꯝꯕ ꯁꯪꯕꯤꯙꯥꯟꯒꯤ ꯂꯃꯥꯏꯗ ꯌꯥꯎꯒꯦꯕ? ꯁꯤꯕꯨ ꯚꯥꯔꯠꯀꯤ ꯀꯔꯝꯕ ꯂꯣꯒꯤ ꯆꯦꯞꯇꯔꯗ ꯌꯥꯎꯒꯦꯕ? ꯁꯨꯃꯥꯏꯅ ꯇꯧꯔꯤꯕ ꯃꯤꯁꯤꯡꯁꯦ ꯃꯈꯣꯏ ꯚꯥꯔꯠꯀꯤ ꯂꯣ ꯁꯤꯡꯅꯕ, ꯚꯥꯔꯠꯀꯤ ꯀꯟꯁꯇꯤꯇ꯭ꯌꯨꯁꯟ ꯁꯤꯡꯅꯕꯒꯤꯗꯃꯛꯇ ꯃꯈꯣꯏꯁꯨ ꯌꯥꯝꯅ ꯆꯥꯎꯕ ꯃꯔꯥꯜ ꯑꯃ ꯂꯩ ꯍꯥꯏꯕꯁꯦ ꯃꯁꯤ ꯑꯩꯈꯣꯏꯅ ꯍꯥꯏꯐꯝ ꯊꯣꯛꯑꯦꯕ꯫